ꯑꯍꯛꯄ ꯆꯩꯔꯥꯛ ꯄꯤꯅꯕ ꯂꯣ ꯁꯦꯝꯁꯤ꯫ ꯃꯅꯤꯄꯨꯔꯗ ꯇꯥꯕꯗ ꯊꯨꯛꯂꯥꯎꯕ, ꯊꯣꯛꯍꯟꯅꯤꯡꯗꯕ ꯊꯧꯗꯣꯛ ꯊꯣꯛꯄꯒꯤ ꯆꯥꯡ ꯍꯟꯊꯗꯕ ꯃꯥꯟꯕꯒꯤ ꯃꯑꯣꯡꯗ ꯅꯨꯄꯤ ꯑꯉꯥꯡꯗ ꯑꯣꯠꯄ ꯅꯩꯕꯒꯤ ꯄꯥꯎ ꯇꯥꯕꯁꯤꯃꯛꯇꯤ ꯂꯝꯗꯝ ꯑꯁꯤꯒꯤ ꯑꯣꯏꯅꯗꯤ ꯌꯥꯝꯅ ꯂꯥꯏꯕꯛ ꯊꯤꯕꯅꯤ꯫ ꯍꯧꯈꯤꯕ ꯆꯍꯤ ꯈꯔꯒꯤ ꯃꯃꯥꯡꯗ ꯁ꯭ꯇꯦꯠ ꯑꯁꯤꯗ ꯃꯄꯨꯔꯣꯏꯕꯕꯨ ꯍꯥꯠꯄꯗ ꯆꯦꯟꯅꯕ ꯂꯝꯆꯠ ꯅꯥꯏꯗꯕꯤ ꯀꯌꯥꯒꯤ ꯄꯥꯎ ꯇꯥꯅꯈꯤꯕ ꯂꯩꯈ꯭ꯔꯕꯅꯤ꯫ ꯃꯇꯨꯡꯗꯁꯨ ꯃꯃꯥꯅ ꯍꯦꯛ ꯄꯣꯛꯆꯕ ꯃꯆꯥꯕꯨ ꯍꯥꯠꯄꯒꯤ ꯄꯥꯎ ꯇꯥꯔꯤꯕ ꯑꯁꯤꯁꯨ ꯄꯪꯀꯨꯏ ꯀꯨꯏꯈꯤꯗ꯭ꯔꯤ ꯍꯥꯏꯕ ꯌꯥꯏ꯫ ꯇꯥꯕꯗ ꯇꯨ ꯆꯨꯡꯕ ꯄꯥꯎꯁꯤꯡ ꯑꯁꯤ ꯂꯝꯗꯝ ꯑꯁꯤꯗ ꯇꯣꯏꯅ ꯇꯥꯔꯛꯄ ꯑꯁꯤꯅ ꯃꯔꯝ ꯑꯣꯏꯔꯒ ꯁ꯭ꯇꯦꯠ ꯑꯁꯤꯒꯤ ꯃꯤꯌꯥꯝꯅ ꯑꯁꯤꯒꯨꯝꯕ ꯊꯧꯗꯣꯛ ꯑꯁꯤ ꯉꯥꯏꯍꯥꯛ ꯂꯩꯇꯅ ꯊꯣꯛꯄ ꯊꯧꯗꯣꯛꯀꯨꯝꯅ ꯈꯟꯅꯔꯛꯄꯒꯤ ꯃꯑꯣꯡ ꯑꯁꯤꯗꯤ ꯑꯐꯕ ꯈꯨꯗꯝ ꯑꯣꯏꯔꯣꯏ ꯈꯜꯂꯤ꯫ ꯅꯥꯀꯜ ꯑꯃꯔꯣꯝꯗ ꯃꯥꯂꯦꯝꯒꯤ ꯑꯣꯏꯅ ꯅꯨꯄꯤꯒꯤ ꯅꯨꯃꯤꯠ ꯃꯥꯔꯆ 8ꯒꯤ ꯃꯥꯡꯑꯣꯏꯅꯅ ꯃꯥꯂꯣꯝ ꯃꯈꯥ ꯂꯩꯀꯥꯏꯗ ꯃꯆꯥ ꯑꯍꯨꯝ ꯂꯩꯔꯕꯤ ꯃꯇꯧ ꯂꯩꯕꯤ ꯀꯧꯕꯤ ꯃꯧ ꯅꯍꯥ ꯑꯃ ꯂꯩꯀꯥꯏ ꯑꯗꯨꯒꯤ ꯄꯨꯈ꯭ꯔꯤꯗ ꯁꯤꯅ ꯂꯩꯔꯝꯈꯤꯕꯒꯤ ꯄꯥꯎ ꯇꯥꯅꯔꯛꯈꯤꯕꯒꯤ ꯃꯇꯨꯡ ꯇꯥꯔꯛꯄꯗ ꯃꯤꯁꯤ ꯑꯗꯨꯒꯤ ꯂꯪꯂꯥ ꯂꯪꯖꯤꯟ ꯄꯨꯊꯣꯔꯛꯄꯗ ꯃꯤꯑꯣꯏ ꯀꯌꯥ ꯃꯤꯁꯤ ꯑꯗꯨꯒ ꯃꯔꯤ ꯂꯩꯅꯅ ꯐꯥꯕꯒꯤ ꯄꯥꯎ ꯇꯥꯅꯔꯛꯂꯤ꯫ ꯅꯥꯀꯜ ꯑꯃꯔꯣꯝꯗꯅ ꯃꯥꯂꯦꯝꯗ ꯅꯨꯄꯤꯁꯤꯡꯅ ꯂꯩꯕꯥꯛ ꯈꯨꯟꯅꯥꯏꯒꯤꯗꯃꯛ ꯂꯧꯔꯛꯄ ꯊꯧꯗꯥꯡꯁꯤꯡ ꯁꯤꯡꯊꯥꯕꯒ ꯂꯣꯏꯅꯅ ꯅꯨꯄꯤꯁꯤꯡꯕꯨ ꯏꯀꯥꯏ ꯈꯨꯝꯅꯕꯒꯤ ꯊꯧꯔꯝ ꯄꯥꯡꯊꯣꯛꯂꯕꯁꯨ, ꯉꯁꯤꯒꯤ ꯃꯅꯤꯄꯨꯔꯗ ꯅꯨꯄꯤꯁꯤꯡꯕꯨ ꯑꯣꯠ ꯅꯩꯕꯒꯤ ꯊꯧꯗꯣꯛꯁꯤꯡ ꯃꯔꯛ ꯃꯔꯛꯇ ꯇꯣꯏꯅ ꯊꯣꯔꯛꯄ ꯑꯁꯤꯃꯛꯇꯤ ꯌꯥꯝꯅ ꯊꯃꯣꯏ ꯁꯣꯛꯅꯤꯡꯉꯥꯏꯅꯤ꯫ ꯉꯁꯤ ꯃꯥꯂꯦꯝꯒꯤ ꯆꯥꯎꯈꯠꯂꯕ ꯂꯩꯕꯥꯛ ꯀꯌꯥꯗ ꯃꯅꯤꯄꯨꯔꯒꯤ ꯅꯨꯄꯤꯁꯤꯡꯒꯤ ꯊꯥꯛ ꯋꯥꯡꯅ ꯌꯦꯡꯅꯔꯛꯂꯕꯁꯨ, ꯃꯇꯝ ꯑꯁꯤꯗ ꯂꯝꯗꯝ ꯑꯁꯤꯒꯤ ꯅꯨꯄꯤꯁꯤꯡꯕꯨ ꯇꯨꯍꯠꯄꯤꯕꯒꯤ ꯊꯧꯑꯣꯡ ꯆꯠꯊꯔꯛꯄꯁꯤꯡ ꯑꯁꯤꯕꯨ ꯃꯇꯥꯡ ꯃꯇꯝ ꯆꯥꯅ ꯃꯔꯥꯜꯒꯤ ꯃꯇꯨꯡ ꯏꯟꯅ ꯑꯍꯛꯄ ꯆꯩꯔꯥꯛ ꯄꯤꯍꯧꯗ꯭ꯔꯕꯗꯤ ꯃꯈꯥ ꯇꯥꯅ ꯊꯣꯛꯍꯟꯅꯤꯡꯗꯕ ꯊꯧꯗꯣꯛ ꯑꯃꯗꯤ ꯇꯥꯕꯗ ꯊꯨꯛ ꯂꯥꯎꯕ, ꯃꯤꯄꯥꯏꯅꯤꯡꯉꯥꯏ ꯑꯣꯏꯕ ꯊꯧꯗꯣꯛ ꯊꯣꯔꯛꯅꯕꯒꯤ ꯃꯔꯝ ꯑꯣꯏꯔꯛꯄ ꯌꯥꯏ ꯈꯜꯂꯤ꯫ ꯀ꯭ꯋꯥꯀꯩꯊꯦꯜ 360ꯗꯒꯤ ꯑꯞꯗꯦꯠ ꯂꯧꯈꯠꯆꯒꯦ꯫ CCꯄꯨꯔꯗ ꯂꯥꯟꯃꯩ ꯆꯥꯛꯄꯗ ꯀꯨꯀꯤ ꯑꯃ ꯌꯥꯎꯈ꯭ꯔꯦ ꯍꯥꯏꯔꯤ꯫ ꯏꯟꯗꯤꯌꯥꯒꯤ ꯂꯝꯁꯦ ꯐꯣꯔꯦꯟ ꯀꯟꯇ꯭ꯔꯤ ꯅꯠꯇꯦ, ꯁ꯭ꯋꯥꯏꯁꯦ ꯑꯩꯒꯤꯅꯤ, ꯀꯝꯃ꯭ꯌꯨꯅꯤꯇꯤ ꯑꯃ ꯆꯠꯄ ꯌꯥꯔꯣꯏ ꯍꯥꯏꯅ ꯊꯤꯡꯕ ꯃꯔꯝ ꯆꯥꯗꯦ, ꯋꯥꯔꯤ ꯁꯥꯟꯅꯔꯒ ꯌꯦꯡꯉꯅꯤ, ꯌꯥꯗ꯭ꯔꯒꯗꯤ ꯑꯦꯛꯁꯟ ꯂꯧꯈꯠꯀꯗꯕꯅꯤ, ꯁꯨꯔꯆꯟꯗ꯭ꯔ꯫ ꯏꯟꯗꯤꯌꯥ ꯃꯅꯨꯡꯒꯤ ꯂꯝꯁꯤ ꯐꯣꯔꯦꯟ ꯀꯟꯇ꯭ꯔꯤ ꯅꯠꯇꯦ, ꯃꯅꯤꯄꯨꯔꯁꯨ ꯏꯟꯗꯤꯌꯥꯒꯤ ꯁꯔꯨꯛ ꯑꯃꯅꯤ꯫ ꯏꯟꯗꯤꯌꯥꯒꯤ ꯃꯅꯨꯡꯗ ꯆꯠꯊꯣꯛ ꯆꯠꯁꯤꯟ ꯇꯧꯕꯗ ꯚꯤꯖꯥ ꯂꯧꯕꯒꯤ ꯃꯊꯧ ꯇꯥꯗꯦ, ꯑꯗꯨꯕꯨ ꯀꯝꯃ꯭ꯌꯨꯅꯤꯇꯤ ꯈꯔꯅ ꯁ꯭ꯋꯥꯏꯁꯦ ꯑꯩꯒꯤꯅꯤ, ꯀꯝꯃ꯭ꯌꯨꯅꯤꯇꯤ ꯑꯃ ꯐꯥꯎꯗꯨꯅ ꯆꯠꯄ ꯌꯥꯔꯣꯏ ꯀꯥꯏꯅ ꯊꯤꯡꯕꯒꯤ ꯍꯛ ꯏꯟꯗꯤꯌꯟ ꯀꯣꯟꯁꯇꯤꯇ꯭ꯌꯨꯁꯟꯅ ꯄꯤꯗꯦ꯫ ꯃꯔꯝꯁꯨ ꯆꯥꯗꯦ꯫ ꯑꯊꯤꯡꯕ ꯄꯤꯔꯤꯕꯁꯤꯡ ꯂꯩꯉꯥꯛꯅ ꯋꯥꯔꯤ ꯁꯥꯟꯅꯗꯨꯅ ꯁꯥꯟꯇꯤ ꯄꯨꯔꯛꯅꯕ ꯍꯣꯠꯅꯒꯗꯕꯅꯤ꯫ ꯌꯥꯗ꯭ꯔꯒꯗꯤ ꯃꯈꯣꯏꯒꯤ ꯃꯊꯛꯇ ꯑꯥꯔꯃꯤ ꯑꯃꯗꯤ ꯃꯤꯂꯤꯇꯔꯤꯁꯤꯡ ꯁꯤꯖꯤꯟꯅꯗꯨꯅ ꯆꯞ ꯆꯥꯕ ꯑꯦꯛꯁꯟ ꯂꯧꯈꯠꯇꯨꯅ ꯅꯦꯁꯅꯦꯜ ꯍꯥꯏꯋꯦꯁꯤꯡ ꯃꯅꯤꯡ ꯃꯈꯥ ꯇꯝꯅ ꯆꯠꯍꯟꯒꯗꯕꯅꯤ ꯍꯥꯏꯅ ꯀꯛꯆꯤꯡ ꯀꯦꯟꯗ꯭ꯔꯒꯤ ꯍꯥꯟꯅꯒꯤ MLA ꯌꯦꯡꯈꯣꯝ ꯁꯨꯔꯆꯟꯗ꯭ꯔꯅ ꯐꯣꯡꯗꯣꯔꯛꯈ꯭ꯔꯦ꯫ ꯋꯥꯐꯝ ꯑꯁꯤ ꯉꯁꯤ ꯑꯦꯛꯁ MLA ꯑꯁꯤꯒꯤ ꯀꯣꯅꯨꯡ ꯃꯃꯥꯡꯗ ꯂꯩꯕ ꯌꯨꯝꯗ ꯄꯥꯎꯃꯤꯁꯤꯡꯒ ꯎꯅꯕꯗ ꯐꯣꯡꯗꯣꯔꯛꯇꯨꯅ ꯃꯍꯥꯛꯅ ꯃꯈꯥ ꯇꯥꯅ ꯍꯥꯏ, ꯊꯥ ꯑꯁꯤꯒꯤ 8ꯗ ꯌꯨꯅꯤꯌꯟ ꯍꯣꯝ ꯃꯤꯅꯤꯁꯇꯔꯅ ꯁꯥꯟꯇꯤ ꯍꯟꯖꯤꯜꯂꯛꯅꯕ ꯂꯧꯈꯠꯂꯛꯄ ꯊꯧꯔꯥꯡ ꯑꯃ ꯑꯣꯏꯅ ꯐ꯭ꯔꯤ ꯃꯨꯚꯃꯦꯟꯠꯀꯤ ꯈꯣꯡꯊꯥꯡ ꯄꯥꯏꯈꯠꯂꯛꯄꯗ ꯀꯨꯀꯤ-ꯖꯣ ꯐꯨꯔꯨꯞꯁꯤꯡꯅ ꯑꯊꯤꯡꯕ ꯄꯤꯕꯗꯒꯤ ꯃꯥꯏ ꯄꯥꯛꯄ ꯉꯝꯈꯤꯗ꯭ꯔꯦ꯫ ꯊꯧꯑꯣꯡ ꯑꯗꯨ ꯁꯦꯀ꯭ꯌꯨꯔꯤꯇꯤꯒꯤ ꯑꯍꯣꯕ ꯌꯥꯎꯅ ꯂꯩꯈ꯭ꯔꯤꯕ ꯍꯥꯏꯕꯁꯤ ꯍꯪꯅꯤꯡꯉꯥꯏ ꯑꯣꯏ꯫ ꯀꯤꯂꯣꯃꯤꯇꯔ 25 ꯔꯣꯝ ꯇꯃꯛ ꯁꯥꯡꯕ ꯂꯝꯕꯤ ꯑꯁꯤ ꯐꯥꯎꯕ ꯅꯤꯡꯊꯤꯅ ꯉꯥꯛꯄ ꯉꯝꯗ꯭ꯔꯕꯗꯤ ꯁꯔꯀꯥꯔ ꯄꯥꯜꯂꯤ ꯍꯥꯏꯕꯁꯤ ꯃꯤꯌꯥꯝꯅ ꯊꯥꯖꯔꯛꯇꯕ ꯌꯥꯏ꯫ ꯃꯔꯝ ꯑꯗꯨꯅ ꯋꯥꯔꯤ ꯁꯥꯟꯅꯔꯒ ꯂꯝꯕꯤ ꯊꯤꯡꯂꯤꯕ ꯑꯁꯤ ꯍꯟꯗꯣꯛꯍꯟꯅꯕ ꯆꯪꯏ꯫ ꯌꯥꯗ꯭ꯔꯒꯅ ꯇꯉꯥꯏ ꯐꯗꯅ ꯃꯤꯂꯤꯇꯔꯤ ꯀ꯭ꯔꯦꯛꯗꯥꯎꯟ ꯂꯧꯈꯠꯐꯝ ꯊꯣꯛꯏ ꯍꯥꯏꯅ ꯐꯣꯡꯗꯣꯔꯛꯈꯤ꯫ ꯃꯍꯥꯛꯅ ꯃꯈꯥ ꯇꯥꯅ ꯐꯣꯡꯗꯣꯛꯈꯤꯕꯗ, ꯍꯟꯗꯛꯇ ꯐꯥꯏꯅꯥꯟꯁ ꯃꯤꯅꯤꯁꯇꯔꯅ ꯄꯨꯊꯣꯛꯈꯤꯕ ꯌꯨꯅꯤꯌꯟ ꯕꯖꯦꯠ ꯑꯁꯤꯁꯨ ꯃꯅꯤꯄꯨꯔꯗ ꯊꯣꯛꯂꯤꯕ ꯏꯔꯥꯡ ꯑꯁꯤꯅ ꯃꯤꯑꯣꯏ 60,000 ꯔꯣꯝ ꯂꯥꯟꯖꯦꯟꯅꯗꯨꯅ ꯏꯃꯨꯡ 12,000 ꯔꯣꯝ ꯍꯦꯟꯅ ꯑꯃꯥꯡ ꯑꯇꯥ ꯊꯣꯛꯍꯜꯂꯤꯕ ꯑꯁꯤꯒꯤ ꯌꯦꯡꯂꯒꯗꯤ ꯍꯥꯞꯂꯤꯕ ꯕꯖꯦꯠ ꯑꯁꯤ ꯌꯥꯝꯅ ꯃꯇꯤꯛ ꯆꯥꯗꯦ꯫ ꯃꯔꯝ ꯑꯗꯨꯅ ꯌꯨꯅꯤꯌꯟ ꯒꯚꯔꯟꯃꯦꯟꯠ ꯑꯣꯐ ꯏꯟꯗꯤꯌꯥꯗ ꯃꯅꯤꯄꯨꯔꯒꯤ ꯒꯚꯔꯅꯔꯅ ꯂꯝꯗꯝ ꯑꯁꯤꯒꯤ ꯑꯋꯥ ꯑꯅꯥ ꯇꯥꯔꯤꯕ ꯑꯁꯤꯒꯤ ꯑꯈꯟꯅꯕ ꯏꯀꯅꯃꯤꯛ ꯄꯦꯀꯦꯖ ꯄꯤꯍꯟꯅꯕ ꯍꯣꯠꯅꯕꯒꯤ ꯇꯉꯥꯏꯐꯗꯕ ꯂꯩ ꯍꯥꯏꯅ ꯐꯣꯡꯗꯣꯛꯈꯤ꯫ ꯂꯥꯟꯖꯦꯟꯅꯔꯕ ꯏꯃꯨꯡ 30 ꯔꯣꯝ ꯔꯤꯂꯤꯐ ꯀꯦꯝꯞꯇꯒꯤ ꯀꯛꯊꯠꯂꯛꯄꯗ ꯄꯦꯟꯗꯕ ꯐꯣꯡꯗꯣꯛꯈ꯭ꯔꯦ꯫ ꯃꯌꯨꯝꯗ ꯍꯟꯖꯤꯟꯕ ꯌꯥꯗꯅ ꯔꯤꯂꯤꯐ ꯀꯦꯝꯞꯇ ꯂꯩꯔꯤꯕ ꯏꯃꯨꯡ 30 ꯔꯣꯝ ꯔꯤꯂꯤꯐ ꯀꯦꯝꯞꯇꯒꯤ ꯑꯃꯨꯛ ꯀꯛꯊꯠꯂꯛꯄꯗꯒꯤ ꯂꯩꯐꯝ ꯂꯩꯇꯕꯒꯤ ꯐꯤꯕꯝꯗ ꯂꯥꯛꯂꯦ꯫ ꯍꯥꯟꯅꯒꯤ ꯌꯨꯝꯗ ꯆꯪꯕꯁꯨ ꯌꯥꯗ꯭ꯔꯤꯉꯩ ꯔꯤꯂꯤꯐ ꯀꯦꯝꯞꯇꯒꯤ ꯑꯃꯨꯛ ꯀꯛꯊꯠꯂꯛꯄ ꯑꯁꯤ ꯑꯣꯐꯤꯁꯥꯔꯁꯤꯡꯒꯤ ꯃꯌꯨꯝꯗ ꯆꯪꯁꯤꯜꯂꯒ ꯂꯩꯁꯤꯜꯂꯣ ꯍꯥꯏꯔꯤꯕ꯭ꯔꯥ ꯍꯥꯏꯅ ꯀꯥꯡꯆꯨꯞꯇ ꯂꯩꯕ ꯄꯟꯆꯥꯌꯠ ꯘꯔ ꯑꯃꯗꯤ ꯂꯅꯥꯏ ꯁꯪꯂꯦꯟꯁꯤꯡꯗ ꯆꯪꯖꯐꯝ ꯂꯧꯗꯨꯅ ꯂꯩꯔꯤꯕ ꯃꯤꯑꯣꯏꯁꯤꯡꯅ ꯄꯦꯟꯗꯕ ꯐꯣꯡꯗꯣꯔꯛꯂꯤ꯫ ꯉꯁꯤ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯅ ꯀꯥꯡꯆꯨꯞꯇ ꯂꯩꯕ ꯄꯟꯆꯥꯌꯠ ꯘꯔ ꯑꯃꯗꯤ ꯁꯂꯥꯏꯒꯤ ꯁꯪꯂꯦꯟꯗ ꯂꯩꯔꯤꯕ ꯏꯃꯨꯡ 30 ꯍꯦꯟꯕꯅ ꯄꯥꯎꯒꯤ ꯃꯤꯐꯝ ꯑꯃ ꯄꯥꯡꯊꯣꯛꯈꯤꯕꯒ ꯂꯣꯏꯅꯅ ꯔꯤꯂꯤꯐ ꯀꯦꯝꯞꯇꯒꯤ ꯀꯛꯊꯠꯂꯛꯄꯒꯤ ꯃꯇꯥꯡꯗ ꯋꯥꯐꯝ ꯀꯌꯥ ꯐꯣꯡꯗꯣꯛꯈ꯭ꯔꯦ꯫ ꯄꯟꯆꯥꯌꯠ ꯘꯔ ꯔꯤꯂꯤꯐ ꯀꯦꯝꯞꯇ ꯂꯩꯔꯤꯕ ꯑꯉꯣꯝ ꯊꯣꯏꯕꯤ ꯀꯧꯕꯤ ꯅꯨꯄꯤ ꯑꯃꯅ ꯍꯥꯏ, ꯃꯅꯤꯄꯨꯔꯗ ꯊꯣꯛꯂꯤꯕ ꯏꯔꯥꯡ ꯑꯁꯤꯅ ꯃꯔꯝ ꯑꯣꯏꯗꯨꯅ ꯀꯥꯡꯆꯨꯞꯀꯤ ꯑꯀꯣꯏꯕꯗ ꯂꯩꯕ ꯌꯨꯝ ꯀꯌꯥ ꯃꯩ ꯊꯥꯈ꯭ꯔꯦ꯫ ꯌꯨꯝ ꯀꯌꯥ ꯑꯃꯅ ꯀꯨꯀꯤꯁꯤꯡꯅ ꯅꯣꯡꯃꯩ ꯑꯃꯗꯤ ꯕꯣꯝꯁꯤꯡ ꯀꯥꯞꯊꯔꯛꯄꯗꯒꯤ ꯑꯇꯦꯛ ꯑꯀꯥꯏ ꯊꯣꯛꯄ ꯑꯃꯗꯤ ꯂꯩꯕ ꯌꯥꯗꯕꯗꯒꯤ ꯐꯌꯦꯡ ꯍꯥꯏ ꯁ꯭ꯀꯨꯜꯗ ꯍꯥꯡꯂꯤꯕ ꯔꯤꯂꯤꯐ ꯀꯦꯝꯞꯇ ꯂꯩꯅꯕ ꯆꯪꯁꯤꯜꯂꯛꯈꯤꯕꯅꯤ꯫ ꯑꯗꯨꯕꯨ ꯐꯌꯦꯡꯒꯤ ꯔꯤꯂꯤꯐ ꯀꯦꯝꯞ ꯑꯗꯨꯗ ꯂꯩꯐꯝ ꯆꯟꯗꯕꯗꯒꯤ ꯄꯟꯆꯥꯌꯠ ꯘꯔꯗ ꯂꯩꯔꯛꯈꯤꯕꯅꯤ꯫ ꯃꯇꯝ ꯑꯗꯨꯗ ꯂꯩꯉꯥꯛꯀꯤ ꯃꯥꯏꯀꯩꯗꯒꯤ ꯏꯟꯇꯔꯅꯦꯜꯂꯤ ꯗꯤꯁꯄ꯭ꯂꯦꯁꯃꯦꯟꯠ ꯄꯔꯁꯟ, IDPꯁꯤꯡꯗ ꯄꯤꯕ ꯈꯨꯗꯣꯡꯆꯥꯕꯁꯤꯡ ꯑꯗꯨ ꯐꯪꯕꯒ ꯂꯣꯏꯅꯅ ꯂꯥꯟ ꯂꯣꯏꯗꯕ ꯃꯔꯝꯅ ꯃꯌꯨꯝꯗ ꯍꯟꯖꯤꯟꯕ ꯌꯥꯗꯕꯗꯒꯤ ꯃꯐꯝꯁꯤꯡ ꯑꯁꯤꯗ ꯂꯩꯔꯛꯈꯤꯕꯅꯤ꯫ ꯍꯟꯗꯛ ꯏꯈꯪ ꯈꯪꯍꯧꯗꯅ ꯈꯨꯗꯣꯡꯊꯤꯕ ꯃꯥꯌꯣꯛꯅꯔꯤꯕ ꯐꯌꯦꯡ ꯍꯥꯏ ꯁ꯭ꯀꯨꯜꯗ ꯂꯩꯔꯤꯕ ꯏꯃꯨꯡꯁꯤꯡꯗꯤ ꯔꯤꯂꯤꯐ ꯀꯦꯝꯞꯇ ꯂꯩꯔꯦ ꯍꯥꯏꯗꯨꯅ ꯃꯃꯤꯡ ꯀꯛꯈꯤꯗꯦ꯫ ꯑꯗꯨꯕꯨ ꯐꯌꯦꯡꯒꯤ ꯔꯤꯂꯤꯐ ꯀꯦꯝꯞꯇ ꯂꯩꯐꯝ ꯆꯟꯗꯕꯗꯒꯤ ꯄꯟꯆꯥꯌꯠ ꯘꯔ ꯑꯃꯗꯤ ꯃꯁꯤꯒ ꯊꯪꯅꯔꯤꯕ ꯁꯂꯥꯏꯒꯤ ꯐꯥꯔꯝ ꯍꯥꯎꯁꯇ ꯂꯩꯔꯛꯈꯤꯕ ꯏꯃꯨꯡ 30 ꯔꯣꯝ ꯍꯦꯟꯕꯗꯤ ꯀꯔꯤꯒꯨꯝꯕ ꯑꯃꯠꯇ ꯈꯪꯍꯜꯂꯛꯄ ꯇꯧꯗꯅ ꯀꯛꯊꯠꯂꯛꯈꯤꯕꯅꯤ꯫ ꯃꯁꯤꯅ ꯑꯋꯥꯕ ꯀꯌꯥ ꯅꯪꯗꯨꯅ ꯔꯤꯂꯤꯐ ꯀꯦꯝꯞꯇ ꯂꯩꯔꯤꯕ ꯃꯤꯑꯣꯏꯁꯤꯡ ꯑꯁꯤ ꯔꯤꯂꯤꯐ ꯀꯦꯝꯞꯇꯒꯤ ꯑꯃꯨꯛ ꯀꯛꯊꯠꯄꯤꯔꯛꯄ ꯑꯁꯤꯅ ꯀꯗꯥꯏꯗ ꯂꯩꯌꯨ ꯍꯥꯏꯕꯅꯣ? ꯂꯝꯕꯤ ꯂꯝꯖꯥꯎꯗ ꯊꯣꯛꯇꯨꯅ ꯄꯤꯗꯣꯜꯂꯕ ꯑꯃꯒꯨꯝ ꯂꯩꯒꯗꯧꯔꯤꯕ꯭ꯔꯥ, ꯅꯠꯇ꯭ꯔꯒ ꯂꯩꯕꯥꯛꯀꯤ ꯐꯝꯅꯥꯏꯕ ꯑꯣꯐꯤꯁꯥꯔꯁꯤꯡꯒꯤ ꯃꯌꯨꯝꯗ ꯆꯪꯁꯤꯟꯗꯨꯅ ꯂꯩꯁꯤꯜꯂꯨ ꯍꯥꯏꯔꯤꯕ꯭ꯔꯥ? ꯑꯁꯤꯒꯨꯝꯕ ꯊꯧꯑꯣꯡ ꯑꯁꯤꯅ ꯅꯨꯡꯉꯥꯏꯇꯕ ꯀꯌꯥ ꯄꯣꯛꯍꯜꯂꯦ ꯍꯥꯏꯔꯤ꯫ ꯀꯥꯡꯆꯨꯒꯤ ꯑꯀꯣꯏꯕꯗ ꯀꯨꯀꯤꯅ ꯅꯣꯡꯃꯩ ꯀꯥꯞꯊꯔꯛꯂꯣꯏ, ꯃꯈꯣꯏ ꯂꯣꯏꯅ ꯇꯛꯈꯥꯏꯔꯦ꯫ ꯑꯃꯥꯡ ꯑꯇꯥ ꯊꯣꯛꯂꯒ ꯂꯩꯔꯤꯕ ꯌꯨꯝꯁꯤꯡ ꯁꯦꯝꯖꯤꯟꯕꯤꯔꯒꯦ, ꯔꯤꯂꯤꯐ ꯀꯦꯝꯞꯇ ꯂꯩꯔꯅꯨ ꯍꯥꯏꯕ ꯑꯣꯏꯔꯕꯗꯤ ꯍꯔꯥꯎ ꯍꯔꯥꯎ ꯌꯨꯝꯗ ꯍꯟꯖꯤꯟꯖꯒꯦ꯫ ꯃꯗꯨ ꯅꯠꯇꯅ ꯔꯤꯂꯤꯐ ꯀꯦꯝꯞꯇꯒꯤ ꯀꯛꯊꯠꯂꯛꯄ ꯑꯁꯤꯗꯤ ꯁꯤꯈ꯭ꯔꯣ ꯍꯥꯏꯕꯒ ꯆꯞ ꯃꯥꯟꯅꯩ꯫ ꯑꯊꯨꯕꯗ ꯃꯔꯤ ꯂꯩꯅꯕꯁꯤꯡꯅ ꯃꯤꯠꯌꯦꯡ ꯆꯪꯉꯨ ꯍꯥꯏꯈꯤ꯫ ꯏꯗꯨꯅꯤꯡꯊꯧꯗꯒꯤ ꯑꯞꯗꯦꯠ ꯂꯧꯈꯠꯆꯒꯦ꯫ Public referendum or district roll back, ꯀꯨꯀꯤꯁꯤꯡꯒꯤ separate ꯑꯦꯗꯃꯤꯅꯤꯁꯇ꯭ꯔꯦꯁꯟꯒꯤ ꯗꯤꯃꯥꯟ ꯒꯚꯔꯟꯃꯦꯟꯠꯅ ꯔꯤꯖꯦꯛ ꯇꯧꯈ꯭ꯔꯕꯁꯨ, ꯀꯨꯀꯤ-ꯖꯣ ꯄꯕ꯭ꯂꯤꯛ ꯔꯤꯐꯔꯦꯟꯗꯝ ꯂꯧꯔꯒꯅꯤ ꯍꯥꯏꯔꯤ꯫ ꯗꯤꯁꯇ꯭ꯔꯤꯛ ꯔꯣꯜ ꯕꯦꯛ ꯇꯧꯅꯕ ꯄ꯭ꯔꯣꯁꯦꯁ ꯑꯌꯥꯝꯕ ꯂꯣꯏꯔꯦ꯫ ꯁꯤꯒꯅꯦꯆꯔ ꯑꯃ ꯃꯤꯅꯤꯠ 1ꯗ ꯗꯤꯁꯇ꯭ꯔꯤꯛ ꯔꯣꯜ ꯕꯦꯛ ꯇꯧꯕ ꯌꯥꯔꯒꯅꯤ꯫ ꯗꯤꯁꯇ꯭ꯔꯤꯛ ꯔꯣꯜ ꯕꯦꯛꯀꯤ ꯄꯥꯎ ꯑꯁꯤ ꯇꯥꯗꯕ, ꯈꯪꯗꯕ, ꯄ꯭ꯔꯨꯐ ꯄꯥꯝꯕ ꯂꯩꯔꯒꯗꯤ ꯃꯅꯤꯄꯨꯔ ꯁꯦꯀ꯭ꯔꯦꯇꯔꯤꯌꯦꯠꯇ ꯆꯠꯂꯒ ꯍꯪꯕꯤꯌꯨ, ꯅꯠꯇ꯭ꯔꯒ ꯈꯪꯅ ꯆꯥꯟꯅꯕ ꯕ꯭ꯌꯨꯔꯣꯀ꯭ꯔꯦꯠꯁꯤꯡꯗꯒꯤ ꯄꯥꯎ ꯂꯧꯕꯤꯌꯨ꯫ ꯔꯣꯜ ꯕꯦꯛ ꯇꯧꯒꯗꯧꯔꯤꯕ ꯑꯁꯤ ꯃꯔꯨꯑꯣꯏꯅ ꯀꯥꯡꯄꯣꯛꯄꯤ ꯗꯤꯁꯇ꯭ꯔꯤꯛꯅꯤ꯫ ꯁꯔꯀꯥꯔꯅ ꯔꯤꯖꯦꯛ ꯇꯧꯈ꯭ꯔꯕ ꯁꯦꯄꯔꯦꯠ ꯑꯦꯗꯃꯤꯅꯤꯁꯇ꯭ꯔꯦꯁꯟꯗ ꯏꯁꯨ ꯁꯥꯒꯠꯇꯅ, ꯔꯤꯐꯔꯦꯟꯗꯝ ꯂꯧꯗꯅ, ꯁꯥꯟꯅꯗꯅ, ꯃꯇꯝ ꯃꯥꯡꯍꯟꯗꯅ ꯁꯨꯝ ꯂꯩꯔꯒꯗꯤ ꯗꯤꯁꯇ꯭ꯔꯤꯛ ꯔꯣꯜ ꯕꯦꯛ ꯇꯧꯕꯅ ꯍꯥꯜꯂꯒꯅꯤ꯫ ꯗꯤꯁꯇ꯭ꯔꯤꯛ ꯔꯣꯜ ꯕꯦꯛ ꯍꯦꯛ ꯇꯧꯈꯤꯕꯗ ꯀꯨꯀꯤꯒꯤꯅꯤ ꯍꯥꯏꯕ ꯂꯝ ꯊꯤꯜꯂꯒ ꯇꯥꯛꯐꯝ ꯂꯩꯇ꯭ꯔꯦ꯫ ꯁ꯭ꯇꯦꯠ ꯑꯁꯤꯗ ꯅꯣꯔꯃꯦꯜꯁꯤ ꯄꯨꯔꯛꯅꯕ ꯍꯣꯠꯅꯕꯗ ꯀꯣꯑꯣꯄꯔꯦꯠ ꯇꯧꯕꯤꯌꯨ꯫ LSTV ꯑꯃꯗꯤ ꯀꯕꯨꯏ ꯌꯨꯅꯤꯌꯟ ꯃꯅꯤꯄꯨꯔꯅ ꯁꯖꯤꯕꯨ ꯅꯣꯡꯃ ꯄꯥꯟꯕ ꯆꯩꯔꯥꯎꯕ ꯄꯨꯟꯅ ꯄꯥꯡꯊꯣꯛꯃꯤꯟꯅꯔꯒꯅꯤ ꯂꯥꯎꯊꯣꯛꯈ꯭ꯔꯦ꯫ ꯂꯥꯏꯅꯤꯡꯊꯧ ꯁꯅꯥꯃꯍꯤ ꯇꯦꯝꯄꯜ ꯕꯣꯔꯗ, LSTV ꯑꯃꯗꯤ ꯀꯕꯨꯏ ꯌꯨꯅꯤꯌꯟ ꯃꯅꯤꯄꯨꯔ ꯑꯅꯤꯅ ꯍꯟꯗꯛ ꯆꯍꯤꯗꯒꯤ ꯍꯧꯅ ꯁꯖꯤꯕꯨ ꯅꯣꯡꯃ ꯄꯥꯟꯕ ꯆꯩꯔꯥꯎꯕ ꯄꯨꯟꯅ ꯄꯥꯡꯊꯣꯛꯃꯤꯟꯅꯔꯒꯅꯤ ꯍꯥꯏꯅ ꯂꯥꯎꯊꯣꯛꯈ꯭ꯔꯦ꯫ ꯑꯃꯔꯣꯝꯗ, ꯍꯌꯤꯡ ꯈꯣꯡꯕꯥꯟ ꯎꯐꯣꯡ ꯌꯨꯝꯐꯝ ꯁꯅꯥꯃꯍꯤ ꯂꯝꯕꯤꯗ ꯂꯩꯕ ꯂꯥꯏꯅꯤꯡ ꯁꯅꯥꯃꯍꯤ ꯂꯥꯏꯁꯪꯗ ꯅꯧꯅ ꯏꯟꯁꯇꯣꯂꯦꯁꯟ ꯇꯧꯕ ꯀꯤꯂꯣꯋꯥꯠ 10ꯒꯤ ꯔꯨꯐꯇꯣꯞ ꯁꯣꯂꯔ ꯁꯤꯁꯇꯦꯝ ꯉꯁꯤ MSPDCLꯒꯤ ꯃꯦꯅꯦꯖꯤꯡ ꯗꯤꯔꯦꯛꯇꯔ ꯍꯤꯖꯝ ꯁꯥꯟꯇꯤꯀꯨꯃꯥꯔꯅ ꯁꯪꯒꯥꯈ꯭ꯔꯦ꯫ ꯂꯥꯏꯅꯤꯡꯊꯧ ꯁꯅꯥꯃꯍꯤ ꯇꯦꯝꯄꯜ ꯕꯣꯔꯗꯅ ꯁꯤꯟꯗꯨꯅ ꯂꯥꯏꯅꯤꯡꯊꯧ ꯁꯅꯥꯃꯍꯤ ꯂꯥꯏꯁꯪꯗ ꯄꯥꯡꯊꯣꯛꯄ ꯁꯪꯒꯥꯕꯒꯤ ꯊꯧꯔꯝ ꯑꯃꯗꯤ ꯁꯖꯤꯕꯨ ꯆꯩꯔꯥꯎꯕ ꯄꯨꯟꯅ ꯄꯥꯡꯊꯣꯛꯃꯤꯟꯅꯅꯕ ꯂꯥꯎꯊꯣꯛꯄꯒꯤ ꯊꯧꯔꯝ ꯑꯗꯨꯗ MSPDCLꯒꯤ ꯃꯦꯅꯦꯖꯤꯡ ꯗꯤꯔꯦꯛꯇꯔ ꯍꯤꯖꯝ ꯁꯥꯟꯇꯤꯀꯨꯃꯥꯔ, LSTBꯒꯤ ꯄ꯭ꯔꯁꯤꯗꯦꯟꯠ ꯕꯤꯗ꯭ꯌꯥꯄꯇꯤ ꯁꯦꯟꯖꯝ ꯑꯦꯂꯥꯏꯁ ꯋꯥꯈꯜ ꯂꯝꯖꯤꯡꯕ, ꯀꯕꯨꯏ ꯌꯨꯅꯤꯌꯟ ꯃꯅꯤꯄꯨꯔ ꯄ꯭ꯔꯁꯤꯗꯦꯟꯠ ꯗꯥꯛꯇꯔ ꯃꯂꯥꯡꯃꯩ ꯍꯤꯔꯥ ꯀꯕꯨꯏ, LSTBꯒꯤ ꯁꯦꯅꯤꯌꯔ ꯕꯣꯔꯗ ꯃꯦꯝꯕꯔ ꯀꯩꯁꯥꯝ ꯏꯕꯣꯝꯆꯥ, LSTBꯒꯤ ꯃꯦꯝꯕꯔ ꯅꯃꯣꯏꯖꯝ ꯇꯣꯝꯕ, LSTB ꯀꯕꯨꯏ ꯂꯣꯏꯁꯪꯒꯤ ꯁꯪꯂꯥꯛꯄꯁꯨ ꯑꯣꯏꯔꯤꯕ ꯀꯕꯨꯏ ꯀꯁꯝꯔꯤ ꯀꯥꯎꯟꯁꯤꯜꯒꯤ ꯄ꯭ꯔꯁꯤꯗꯦꯟꯠ ꯀꯥꯝꯁꯣꯡ ꯒꯥꯃꯨꯃꯩ ꯀꯕꯨꯏ ꯑꯃꯗꯤ LSTBꯒꯤ ꯃꯦꯝꯕꯔ ꯁꯦꯀ꯭ꯔꯦꯇꯔꯤ ꯃꯩꯁꯅꯥꯝ ꯁꯤꯕꯗꯇꯥ ꯂꯨꯋꯥꯡꯁꯨ ꯁꯔꯨꯛ ꯌꯥꯈꯤ ꯍꯥꯏꯔꯤ꯫ ꯀꯥꯆꯤꯟ ꯀꯣꯌꯥ ꯄꯥꯎꯗꯝꯗꯒꯤ ꯑꯞꯗꯦꯠ ꯂꯧꯈꯠꯆꯒꯦ꯫ BJP government ꯀꯣꯡꯒ꯭ꯔꯦꯁꯀꯤ ꯒꯚꯔꯟꯃꯦꯟꯠ ꯍꯥꯏꯕ ꯂꯩꯇꯦ, ꯄꯥꯔꯇꯤꯗꯨꯒꯤ ꯒꯚꯔꯟꯃꯦꯟꯠꯁꯨ ꯅꯠꯇꯦ꯫ ꯗꯤꯃꯣꯀ꯭ꯔꯦꯁꯤ ꯆꯠꯄ ꯂꯩꯕꯥꯛ ꯑꯃꯗ ꯂꯩꯔꯤꯕ ꯒꯚꯔꯟꯃꯦꯟꯠ ꯗꯨ ꯄꯤꯄꯜ ꯒꯚꯔꯟꯃꯦꯟꯠꯅꯤ꯫ ꯅꯣꯏ ꯃꯁꯦꯟ ꯍꯨꯟꯅꯕꯩꯁꯨ ꯗꯔꯀꯥꯔ ꯇꯥꯗꯦ꯫ ꯅꯣꯏꯅ ꯄꯥꯏꯔꯤꯕ ꯐꯝꯗꯨ ꯃꯤꯌꯥꯝꯅ ꯄꯤꯕꯅꯤ꯫ ꯄ꯭ꯔꯖꯥꯒꯤ ꯏꯍꯨꯜ ꯈꯪꯅ ꯂꯩꯕꯥꯛ ꯉꯥꯛꯄꯤꯌꯨ꯫